ꯂꯤꯠꯂꯦ, ꯀꯔꯥꯡ ꯂꯤꯠꯂꯦ꯫ ꯑꯣꯏ꯫ ꯇꯥꯃꯣ ꯇꯨꯏꯁꯟ ꯆꯠꯈꯤꯌꯦ꯫ ꯅꯪ ꯕꯣꯟ ꯌꯦꯡꯕ ꯂꯥꯛꯇꯣꯏꯔꯣ? ꯕꯣꯟ ꯌꯦꯡꯕ ꯂꯥꯛꯀꯗꯕꯅꯤ꯫ ꯆꯦ ꯂꯣꯔꯤꯅꯥꯗꯤ ꯌꯥꯎꯒꯅꯤ ꯍꯥꯏꯕ꯫ ꯆꯦ ꯂꯣꯔꯤꯅꯥꯁꯨ? ꯑꯩꯈꯣꯏ ꯊꯣꯏꯕꯤꯁꯨ ꯕꯣꯟ ꯌꯦꯡꯕ ꯂꯥꯛꯇꯣꯔꯤꯕꯀꯣ, ꯑꯗꯨꯒꯤꯅꯦꯕꯀꯣ꯫ Good afternoon, good evening, guys. ꯇꯥꯃꯣꯗꯤ? ꯇꯥꯃꯣ ꯂꯥꯛꯀꯅꯤ꯫ ꯇꯥꯃꯣꯁꯨ ꯇꯨꯏꯁꯟ ꯆꯠꯂꯨꯔꯒꯅꯦ ꯂꯥꯛꯀꯅꯦꯕꯀꯣ꯫ ꯑꯗꯨꯅ good evening, guys, welcome back to my channel. ꯃꯌꯥꯝ ꯅꯨꯡꯉꯥꯏꯕꯤꯔꯦꯅ ꯈꯜꯂꯤ꯫ ꯕꯣꯟ ꯁꯥꯟꯅꯕ ꯆꯠꯀꯗꯕꯀꯣ꯫ ꯍꯥꯏꯗꯤ ꯑꯩꯈꯣꯏ ꯐꯦꯃꯤꯂꯤ ꯃꯦꯝꯕꯔ ꯍꯥꯏꯇꯥꯔꯦꯅꯦ, ꯈꯪꯗ꯭ꯔꯦ, ꯑꯩꯈꯣꯏ ꯔꯥꯍꯨꯜꯅ ꯁꯤꯜꯂꯛꯄꯅꯦ꯫ ꯑꯩꯈꯣꯏ ꯅꯥꯎ, ꯑꯩ, ꯑꯩꯈꯣꯏ ꯀꯥꯟꯖꯤꯠ, ꯔꯥꯍꯨꯜ, ꯂꯣꯂꯟ, ꯑꯗꯒꯤ ꯔꯦꯅꯣꯜ ꯀꯣ, ꯑꯗꯒꯤ ꯔꯥꯍꯨꯜꯒꯤ ꯃꯃꯥꯟꯅꯕ ꯈꯔ ꯇꯧꯔꯒ ꯑꯩꯈꯣꯏ ꯁꯤꯒꯤ ꯌꯨꯅꯦꯀꯣ ꯁ꯭ꯀꯨꯜꯒꯤ ꯃꯅꯥꯛꯇ ꯂꯩꯕ ꯐꯨꯠꯕꯣꯜ ꯇꯔꯐꯇꯣ, ꯃꯩꯇ꯭ꯔꯝꯗ ꯂꯩꯕꯗꯣ, ꯃꯗꯨꯗ ꯁꯥꯟꯅꯔꯨꯒꯗꯕ꯫ ꯄꯨꯡ 7ꯇꯒꯤꯅ ꯄꯨꯡ 8 ꯐꯥꯎꯒꯤ ꯁ꯭ꯂꯣꯠꯇꯀꯣ꯫ ꯑꯗꯨꯒꯤꯅꯦ꯫ ꯑꯗꯨꯅ ꯁꯤꯗ ꯂꯣꯏꯅꯃꯛ ꯀꯥ ꯔꯦꯅꯣ ꯂꯥꯛꯑꯣꯏꯌꯦ? ꯑꯣꯀꯦ꯫ ꯑꯗꯨꯅ ꯁꯤꯗ ꯕꯨꯠꯀ ꯊꯧꯔꯥꯡ ꯇꯧꯔꯦ꯫ ꯕꯨꯠꯁꯤꯗꯤ ꯑꯩꯒꯤ ꯕꯨꯠ ꯅꯠꯇꯦꯗ, ꯑꯩꯗꯤ ꯕꯣꯟ ꯁꯥꯟꯅꯗꯕꯅꯤꯅ꯫ ꯁꯤꯅ ꯑꯩꯈꯣꯏ ꯀꯥꯟꯖꯤꯠꯀꯤ ꯃꯥꯒꯤ ꯍꯥꯟꯅ ꯇꯣꯡꯉꯝꯕ ꯕꯨꯠꯅꯦꯕꯀꯣ꯫ ꯁꯤꯁꯤꯃ ꯋꯥꯏꯔꯨꯔꯦ ꯉꯁꯤꯒꯤ ꯂꯥꯏꯒꯤ ꯁꯣꯏꯗꯅꯅꯕ ꯀꯣ꯫ ꯑꯗꯨꯅ ꯕꯦꯗꯃꯤꯟꯇꯟꯗ ꯆꯦꯟꯕꯒ ꯁꯤꯒꯤ ꯐꯨꯠꯕꯣꯜꯗ ꯆꯦꯟꯕꯒꯗꯤ ꯌꯥꯝ ꯊꯤ ꯈꯦꯠꯅꯔꯅꯤ꯫ ꯁꯤꯗꯗꯤ ꯍꯣꯔꯦꯟ ꯐꯩꯕꯥꯛꯀ ꯊꯣꯛꯀꯗ꯭ꯔꯥ ꯈꯪꯗꯦ꯫ ꯑꯗꯨꯅ ꯑꯩ ꯈꯔ ꯌꯦꯡꯉ ꯁꯥꯟꯅꯔꯒꯦꯀꯣ꯫ ꯑꯗꯨꯅ 6 ꯃꯤꯅꯤꯠ 40 ꯁ꯭ꯋꯥꯏꯗ ꯆꯠꯅꯁꯦꯅ ꯍꯥꯏꯅꯕꯅꯦ꯫ ꯑꯗꯨꯒ ꯕꯣꯟ ꯁꯥꯟꯅꯕꯁꯨ ꯑꯥꯐꯇꯔ ꯑꯣꯜꯃꯣꯁ 1 ꯗꯤꯀꯦꯠ ꯃꯇꯨꯡꯗꯅꯦꯕꯀꯣ ꯑꯩꯅ ꯕꯣꯟ ꯀꯥꯎꯗꯣꯏꯁꯦ ꯂꯝꯄꯥꯛꯇ ꯍꯥꯏꯇꯥꯔꯦꯅꯦꯀꯣ꯫ ꯗꯤꯔꯥꯖ, ꯂꯥꯛꯑꯣ꯫ ꯅꯪꯒꯤ ꯆꯦꯔꯪ ꯑꯃꯗ ꯍꯥꯞꯆꯤꯜꯂꯛꯑꯣ꯫ ꯑꯗꯨꯒ ꯑꯩꯒꯤ ꯈꯥꯎꯗ ꯍꯥꯞꯄꯨ ꯂꯥꯛꯑꯣ꯫ ꯑꯗꯨꯅ ꯊꯣꯛꯅꯅꯕ ꯇꯧꯔꯒꯦ꯫ ꯑꯩꯈꯣꯏ ꯔꯥꯍꯨꯜ ꯐꯣꯟ ꯇꯧꯔꯛꯑꯝꯃꯦ꯫ ꯑꯩꯒꯤ ꯇꯤ ꯁꯥꯔꯠꯇꯤ? ꯃꯅꯨꯡꯗ꯫ ꯃꯤꯡꯒꯗꯤ ꯊꯥꯔꯛꯏꯀꯣ, ꯗꯤꯁꯃꯥ꯫ ꯑꯩꯒꯤ ꯑꯊꯥꯕ ꯂꯤꯛꯀꯤ ꯑꯩ꯫ ꯀꯅꯥ ꯀꯅꯥꯅꯣ? ꯁꯤ ꯃꯅꯨꯡꯗ꯫ ꯑꯣ, ꯌꯥꯔꯦ꯫ ꯁꯤꯗ, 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 ꯁꯤꯗ꯫ ꯑꯗꯨꯒ ꯈꯥꯎꯁꯨ, ꯈꯥꯎꯁꯨ ꯍꯣꯔꯦꯟ, ꯈꯥꯎꯁꯨ ꯍꯣꯔꯦꯟ꯫ ꯗꯤꯔꯥꯖ ꯊꯣꯛꯂꯛꯑꯅꯤ꯫ ꯁꯤꯅ ꯑꯩꯈꯣꯏꯒꯤ ꯚꯦꯇꯔꯟ ꯄ꯭ꯂꯦꯌꯔ ꯀꯥꯟꯖꯤꯠ, ꯏꯆꯥꯅꯨꯄꯥ ꯌꯥꯎꯔꯦ, ꯔꯦꯅꯣꯜ ꯑꯁꯤ ꯂꯩꯔꯦ꯫ ꯊꯥꯏꯅꯒꯤ ꯀꯩꯅꯣꯒ ꯃꯥꯜꯂꯤꯅꯦ, ꯔꯣꯅꯥꯜꯗꯣꯗꯒ ꯃꯥꯜꯂꯤꯅꯦ, ꯕ꯭ꯔꯥꯖꯤꯜꯒꯤ꯫ ꯕ꯭ꯔꯥꯖꯤꯜꯒꯤ ꯔꯣꯅꯥꯜꯗꯣ꯫ ꯁꯤꯅꯦ ꯐꯖꯕ ꯐꯖꯕ ꯍꯥꯏꯁꯦ꯫ ꯑꯩꯅ ꯍꯥꯏꯕꯗꯣ, ꯕꯣꯟ ꯀꯥꯎꯕꯗ ꯕꯣꯟꯗꯣ ꯑꯣꯏꯅ ꯀꯥꯏꯗꯧ ꯃꯥꯜꯂꯦ ꯍꯥꯏꯗꯣ ꯈꯣꯡꯕꯤꯗꯨꯅ꯫ ꯑꯩꯗꯤ ꯕꯣꯜ ꯀꯥꯎꯕ ꯂꯥꯛꯄꯗꯤ ꯆꯦꯟꯖ ꯂꯥꯛꯄ꯫ ꯚꯥꯏ, ꯌꯥꯎꯗ꯭ꯔꯕꯣ? ꯂꯥꯛꯑꯣ, ꯁꯤ ꯂꯥꯛꯑꯣ, ꯏꯃꯥ꯫ ꯁꯤꯗ ꯑꯃꯨꯛ ꯆꯠꯂꯣ ꯌꯥꯔꯦ, ꯁꯤꯗ ꯑꯃꯨꯛ ꯆꯠꯂꯣ ꯌꯥꯔꯦ꯫ ꯇꯥꯃꯣ ꯁꯤꯗ ꯂꯥꯛꯑꯣ, ꯇꯥꯃꯣ꯫ ꯇꯥꯃꯣ ꯀꯥꯈꯣ꯫ ꯀꯥꯖꯤ ꯃꯥꯡ ꯇꯣꯡꯉꯣ꯫ ꯃꯊꯪꯒ ꯇꯣꯡꯉꯣ꯫ ꯁꯤꯗ ꯂꯝꯕꯤꯗ ꯂꯥꯛꯑꯦ ꯍꯥꯏꯕꯅꯤ꯫ ꯂꯣꯏꯅ ꯍꯣꯏ ꯌꯥꯎꯔꯤꯌꯦ꯫ ꯂꯣꯏꯅꯥꯒ ꯖꯤꯅꯤꯒ ꯌꯥꯎꯔꯤꯕ꯫ ꯃꯣꯏꯁꯨ ꯌꯦꯡꯕ ꯌꯥꯎꯔꯤꯕ꯫ ꯅꯪ ꯍꯣꯔꯦꯟ ꯕꯣꯜ ꯌꯦꯡꯗꯣꯏꯔꯣ? ꯑꯗꯨꯅꯤ ꯌꯦꯡꯒꯗꯝ꯫ ꯍꯧꯖꯤꯛ ꯆꯠꯇꯣꯔꯦ, ꯍꯧꯖꯤꯛ ꯁꯥꯟꯅꯕ ꯆꯠꯇꯣꯔꯦ꯫ ꯑꯩꯈꯣꯏ ꯐꯦꯃꯤꯂꯤ ꯐꯨꯠꯕꯣꯜꯅꯤ ꯍꯧꯖꯤꯛ ꯇꯧꯗꯣꯏꯁꯦ꯫ ꯀꯔꯤ ꯇꯔꯐꯅꯦꯕ? ꯃꯩꯇ꯭ꯔꯝꯒꯤꯅꯤ, ꯀꯩ ꯃꯃꯤꯡ ꯀꯧꯕꯅꯣ ꯈꯪꯗꯦ꯫ ꯃꯩꯇ꯭ꯔꯝꯒꯤꯅꯦꯕ꯫ ꯃꯩꯇ꯭ꯔꯝ꯫ ꯍꯧꯖꯤꯛꯇꯨ ꯑꯉꯥꯡꯈꯩꯁꯨ ꯌꯦꯡꯕ ꯆꯠꯂꯦ꯫ ꯑꯕꯦꯝꯃ ꯌꯥꯎꯔꯦ, ꯗꯦꯕꯤꯟ ꯌꯥꯎꯔꯦ꯫ ꯏꯟꯇꯔꯅꯦꯁꯅꯦꯜ ꯄ꯭ꯂꯦꯌꯔ ꯉꯥꯛꯇꯅꯤ꯫ ꯏꯟꯇꯔꯅꯦꯁꯅꯦꯜ ꯄ꯭ꯂꯦꯌꯔ ꯉꯥꯛꯇꯅꯤ꯫ ꯃꯦꯁꯤꯔꯣ, ꯃꯦꯁꯥꯋꯣ, ꯔꯣꯅꯥꯜꯗꯣꯔꯣ, ꯃꯦꯁꯤꯅ ꯁꯤ ꯂꯩꯔꯦꯀꯣ, ꯃꯦꯁꯤꯅ ꯁꯤ ꯂꯩꯔꯦ꯫ ꯂꯣꯏ ꯁꯨꯔꯦ ꯍꯧꯖꯤꯛ꯫ ꯃꯔꯥꯗꯣꯅꯥꯗꯤ ꯌꯥꯎꯗ꯭ꯔꯦ, ꯃꯔꯥꯗꯣꯅꯥꯗꯤ ꯁꯤꯈ꯭ꯔꯕꯅꯤꯅ꯫ ꯍꯣꯔꯦꯟ ꯐꯨꯠꯕꯣꯜ ꯃꯦꯠꯁꯀꯤ ꯚꯤꯗꯤꯑꯣ ꯃꯇꯦꯛ ꯃꯇꯦꯛ ꯈꯔ ꯌꯥꯎꯔꯛꯅꯤ, ꯑꯗꯨꯗ ꯃꯌꯥꯝ ꯂꯣꯏꯅ ꯖꯁ ꯇꯧꯕꯤꯔꯣ꯫ ꯃꯌꯥꯝ ꯃꯗꯨꯗ ꯅꯣꯛꯀꯦ ꯍꯥꯏꯕ꯭ꯔꯥ? ꯑꯗꯨ ꯆꯠꯂ ꯌꯥꯔꯅꯤ꯫ ꯑꯐꯥꯎꯕ ꯏꯟꯇꯔꯅꯦꯁꯅꯦꯜ ꯄ꯭ꯂꯦꯌꯔ ꯉꯥꯛꯇꯅꯤ꯫ ꯑꯗꯨꯅꯦ, ꯃꯗꯨꯗ ꯃꯌꯥꯝ ꯅꯣꯛꯇꯣꯏꯔꯥ ꯀꯩꯅꯣꯝꯃꯗꯤ ꯇꯧꯔꯅꯤ ꯑꯗꯨꯅꯤ꯫ ꯋꯥꯔꯜꯒꯤ ꯑꯣꯏꯅ, ꯏꯟꯇꯔꯅꯦꯁꯅꯦꯜꯒꯤ ꯑꯣꯏꯅ ꯁꯥꯟꯅꯗꯣꯏ ꯍꯟꯗꯛ ꯑꯥꯎꯠ ꯑꯣꯐ the ꯌꯨꯅꯤꯚꯔꯁꯇ ꯁꯥꯟꯅꯔꯤꯁꯦ ꯑꯩꯈꯣꯏ꯫ ꯐꯥꯎ ꯀꯥꯎꯅꯔ ꯁ꯭ꯋꯥꯏꯗ ꯑꯃꯨꯛ ꯐꯥꯎ ꯐꯥꯎ ꯀꯥꯎꯊꯣꯛꯑ ꯂꯣꯏꯕ꯭ꯔꯥ ꯈꯪꯄꯣꯟꯇꯦ꯫ ꯉꯁꯤꯗꯤ ꯑꯩꯈꯣꯏ ꯀꯥꯟꯆꯤꯅ ꯕ꯭ꯂꯣꯛ ꯇꯧꯈꯥꯏꯔꯦꯀꯣ꯫ ꯑꯗꯨ ꯍꯣꯔꯦꯟ ꯑꯥꯗ ꯑꯩꯈꯣꯏꯒꯤ ꯁ꯭ꯇꯦꯗꯤꯌꯝꯗ ꯍꯥꯏꯇꯥꯔꯦ, ꯐꯨꯠꯕꯣꯜ ꯇꯔꯐ ꯒ꯭ꯔꯥꯎꯟꯗ ꯌꯧꯔꯀꯥꯟꯗ ꯊꯦꯡꯅꯔꯁꯤ ꯃꯌꯥꯝ꯫ ꯌꯥꯎꯔꯦ, ꯌꯥꯎꯔꯦ꯫ ꯍꯧꯖꯤꯛ ꯌꯧꯔꯦ, ꯒ꯭ꯔꯥꯎꯟ ꯌꯧꯔꯦ꯫ ꯍꯧꯖꯤꯛ ꯒ꯭ꯔꯥꯎꯟꯗ ꯌꯧꯔꯛꯑꯦꯀꯣ, ꯃꯤ ꯁꯥꯟꯅꯔꯤꯕꯀꯣ꯫ ꯃꯤ ꯁꯥꯟꯅꯔꯤ ꯍꯧꯖꯤꯛ꯫ ꯌꯦꯁ꯫ ꯒꯦꯂꯔꯤ ꯑꯁꯣꯝꯗ ꯇꯣ ꯑꯃ ꯒꯦꯂꯔꯤ ꯆꯥꯕ ꯑꯥ ꯂꯩꯔꯤ, ꯑꯥꯗ ꯃꯤ꯫ ꯇꯥꯃꯣ, ꯁꯤ ꯕꯕꯥꯒꯤ ꯋꯥꯂꯦꯠꯁꯤ ꯄꯥꯏꯌꯨꯀꯣ, ꯐꯣꯟꯗꯨꯒ, ꯐꯣꯟꯗꯨ꯫ ꯗꯦꯕꯤꯟ ꯀꯥꯡ ꯄꯥꯏ, ꯗꯦꯕꯤꯟ ꯀꯥꯡ ꯆꯤꯡꯉꯤꯀꯣ꯫ ꯖꯨꯝ ꯈꯣꯠꯄ ꯀꯩꯅꯣꯝ ꯌꯥꯎ꯫ ꯖꯨꯝ ꯌꯥꯗꯦ ꯁꯤꯗꯗꯤ꯫ ꯑꯗꯨꯅ ꯌꯧꯔꯛꯑꯦ ꯑꯩꯈꯣꯏ ꯀꯣ꯫ ꯃꯣꯏ ꯃꯊꯪ ꯃꯊꯪ ꯁꯥꯟꯅꯗꯣꯏꯒꯤ ꯅꯦꯛꯁ ꯕꯥꯏ ꯅꯦꯛꯁ ꯂꯩꯅꯔꯤ꯫ ꯃꯣꯏꯁꯦ ꯒꯦꯂꯔꯤꯗ ꯆꯪꯕ ꯌꯥꯗꯕ? ꯑꯣꯀꯦ, ꯍꯣꯔꯦꯟ꯫ ꯍꯣꯔꯦꯟ ꯉꯥꯏꯍꯥꯛ ꯂꯩ ꯆꯪꯉꯁꯤ ꯈꯪꯕ꯭ꯔꯥ, ꯒꯦꯂꯔꯤꯗ꯫ ꯁꯤ ꯂꯣꯏꯔꯒꯅꯦꯕꯀꯣ꯫ ꯃꯥꯜꯂꯦ, ꯃꯥꯜꯂꯦ꯫ ꯑꯩꯁꯤꯅꯦ ꯕ꯭ꯔꯥꯖꯤꯜꯒꯤ ꯊꯥꯏꯅꯒꯤ ꯔꯣꯅꯥꯜꯗꯣꯗꯣ꯫ ꯑꯩ ꯈꯜꯂꯝꯃꯤꯅꯦ ꯁꯨꯃꯥꯏꯅ꯫ ꯅꯣꯏꯁꯤꯅ ꯇꯤꯝ ꯑꯃꯔꯥ? ꯁ꯭ꯇꯦꯟꯗꯔꯗ ꯆꯥꯔꯇꯔ ꯕꯦꯡꯅ ꯁ꯭ꯄꯣꯟꯁꯔ ꯇꯧꯔꯕ? ꯍꯥ? ꯅꯠꯇꯦ, ꯁ꯭ꯇꯦꯟꯗꯔꯗ ꯆꯥꯔꯇꯔ ꯕꯦꯡꯅ ꯁ꯭ꯄꯣꯟꯁꯔ ꯇꯧꯔꯕ? ꯌꯥꯝ ꯀꯥꯕ ꯇꯤꯝ ꯑꯃ ꯂꯩꯔꯤꯕ꯫ ꯑꯩꯈꯣꯏꯗꯤꯁꯦ ꯌꯣꯅꯦꯁꯅꯁꯨ ꯇꯧꯔꯦ ꯀꯣ꯫ ꯑꯩꯈꯣꯏ ꯕ꯭ꯔꯥꯟꯁꯦ ꯌꯥꯝ ꯌꯥꯝꯃꯦꯕ, ꯈꯪꯕ꯭ꯔꯥ, ꯁ꯭ꯄꯣꯟꯁꯔꯁꯤꯞꯁꯦ꯫ ꯑꯗꯒꯤꯁꯦ ꯌꯣꯅꯦꯁꯇꯤ ꯕꯦꯗꯃꯤꯟꯇꯟ ꯅꯠꯇ꯭ꯔꯣ? ꯕꯦꯗꯃꯤꯟꯇꯟꯗ ꯍꯥꯏꯗ꯭ꯔꯕꯥꯗ FCꯅꯁꯨ, ꯍꯥꯏꯗ꯭ꯔꯕꯥꯗ FCꯅꯁꯨ꯫ ꯑꯁ, ꯑꯩꯈꯣꯏꯗꯤ, ꯑꯁ, ꯑꯩꯗꯤ ꯀꯩꯅꯣ ꯑꯣꯏ ꯂꯩꯔꯝꯃꯦꯍꯦ꯫ ꯌꯨꯅꯥꯏꯇꯦꯗ ꯑꯣꯏ ꯂꯩꯔꯝꯃꯦꯍꯦ꯫ ꯑꯦꯔꯥ, ꯅꯦꯔꯣꯀꯥ ꯂꯤꯠꯂꯨꯗꯣ ꯌꯨꯅꯥꯏꯇꯦꯗ꯫ ꯅꯦꯔꯣꯀꯥ꯫ ꯈ꯭ꯋꯥꯏ ꯀꯥꯟꯗꯕ ꯀꯩꯅꯣꯅꯤ, ꯇꯤꯝꯅꯤ꯫ ꯅꯪ ꯃꯅꯤꯡꯗꯤ ꯈꯔ ꯎꯠꯂꯛꯑꯣ꯫ ꯑꯩꯗꯤ ꯈꯔꯗꯤ ꯆꯦꯟ ꯉꯝꯃꯣꯏꯍꯦ꯫ ꯆꯦꯟꯕꯗꯤ ꯚꯥꯏ ꯆꯧ ꯎꯄꯥꯏ ꯂꯩꯇꯦ꯫ ꯅꯣꯡꯃ ꯀꯅꯥꯝ ꯆꯦꯟ ꯉꯝꯒꯗꯕ ꯑꯝꯇ ꯌꯥꯎꯗꯦ꯫ ꯈꯔ ꯈꯔ ꯇꯦꯠ ꯇꯦꯠ ꯇꯧꯔꯒ ꯑꯗꯨꯅ ꯗ꯭ꯔꯦꯁ ꯁꯦꯠꯄ ꯂꯣꯏꯔꯦꯀꯣ꯫ ꯁꯤ ꯂꯩꯔꯤꯁꯦ ꯑꯩꯈꯣꯏꯒꯤ ꯔꯥꯍꯨꯜ ꯂꯩꯔꯦ, ꯑꯩꯈꯣꯏ ꯂꯣꯂꯟ, ꯀꯥꯟꯖꯤꯠ, ꯑꯩꯈꯣꯏ ꯅꯥꯎ, ꯑꯗꯒꯤ ꯑꯩ, ꯔꯦꯅꯣ꯫ ꯑꯗꯣ ꯃꯣꯏ ꯑꯇꯣꯞꯄ ꯑꯦꯌꯔ ꯑꯦꯁꯤꯌꯥꯗ ꯊꯕꯛ ꯇꯧꯕ ꯃꯣꯏ ꯑꯉꯥꯡꯁꯤꯡꯒꯅꯦꯕꯀꯣ ꯁꯥꯟꯅꯗꯣꯏꯁꯦ꯫ ꯑꯉꯥꯡꯁꯤꯡ ꯍꯥꯏꯇꯥꯔꯕꯅꯦ, ꯑꯩꯅ ꯂꯣꯏꯅꯃꯛ ꯍꯜꯂꯝꯒꯅꯤ꯫ ꯍꯧꯖꯤꯛ ꯐꯖꯕ ꯌꯦꯡꯉꯨꯁꯦ, ꯃꯦꯁꯤꯅ ꯇꯣꯡꯉꯝꯕꯒꯤ, ꯃꯦꯁꯤꯅ ꯇꯣꯡꯉꯝꯕꯒꯤꯁꯦ ꯎꯔꯕ? ꯁꯦꯒꯥꯏꯁꯦ ꯎꯔꯕ ꯁꯦ? ꯁꯤꯒ ꯁꯤ ꯂꯩ꯫ ꯌꯥꯝ ꯊꯨꯅ ꯋꯥꯏꯗ꯫ ꯑꯕꯨꯡꯉꯣ, ꯍꯣꯔꯦꯟ ꯑꯥꯗ ꯂꯩꯌꯨꯀꯣ, ꯑꯗꯨꯒꯀꯣ ꯀꯥꯡ ꯆꯤꯛꯀꯅꯤ꯫ ꯊꯣꯏꯕꯤ, ꯀꯞꯄ ꯉꯝꯗꯦꯀꯣ, ꯁꯤꯗ ꯑꯆꯥꯄꯣꯠ ꯌꯥꯎꯕꯅꯤ, ꯑꯗꯨꯒ ꯆꯥꯔꯣ, ꯈꯪꯕ꯭ꯔꯥ? ꯑꯩꯗ ꯕꯣꯜ ꯁꯥꯟꯅꯒꯗꯕ ꯃꯤꯁꯤꯡ ꯋꯥꯔꯝ ꯑꯞ ꯇꯧꯔꯤ꯫ ꯀꯥꯏꯗ ꯍꯧꯗꯣꯔꯦ ꯕꯣꯜ? ꯀꯅꯥꯅꯣ ꯋꯥꯠꯂꯤꯁꯦ? ꯀꯥꯔꯦꯅꯣ꯫ ꯅꯦꯠ ꯍꯧꯔꯦ꯫ ꯁꯤ ꯕꯣꯜ ꯈꯨꯁꯥꯟꯅꯁꯤꯗꯤ ꯀꯩꯝ ꯄꯨꯕꯤꯗꯦ꯫ ꯏꯁꯩ ꯑꯩ ꯀꯃꯦꯟꯇ꯭ꯔꯤ ꯄꯤꯗꯣꯏꯁꯦ꯫ ꯃꯣꯏꯁꯦ ꯖꯩ ꯌꯥꯎꯗꯕꯤꯔꯥ? ꯃꯤ ꯂꯩꯇꯦ꯫ ꯏꯁ, ꯕꯦꯝꯃꯔꯣ ꯅꯣꯛꯏꯗꯣ? ꯑꯁ, ꯑꯩꯈꯣꯏ ꯔꯥꯍꯨꯜ ꯆꯤꯡꯉꯒ ꯊꯥꯔ ꯇꯥꯔꯕꯅꯤ꯫ ꯕꯤꯁꯃꯥ, ꯆꯥꯗꯦꯜ ꯇꯧꯁꯤꯜꯂꯣ꯫ ꯗꯥꯏꯅꯣ, ꯗꯥꯏꯅꯣ, ꯗꯥꯏꯅꯣ꯫ ꯌꯥꯏ, ꯆꯥꯇꯧ, ꯆꯥꯇꯧ, ꯌꯥꯏ, ꯌꯥꯏ꯫ ꯗꯥꯏꯔꯦꯛ꯫ ꯃꯤ ꯀꯜꯂꯣ, ꯗꯤꯂꯥꯁ, ꯑꯁ꯫ ꯏꯜꯂꯣ꯫ ꯌꯥꯔꯦ, ꯔꯥꯍꯨꯜꯗ꯫ ꯑꯣ꯫ ꯑꯃ ꯆꯪꯁꯤꯜꯂꯛꯑꯣ, ꯃꯅꯥꯛꯇ, ꯃꯅꯤꯡꯗ ꯕꯦꯛꯇ ꯑꯃ ꯆꯪꯁꯤꯜꯂꯛꯑꯣ꯫ ꯂꯣꯏꯅ ꯆꯪꯁꯤꯜꯂꯛꯑꯣ, ꯃꯅꯤꯡꯗꯨꯗ꯫ ꯑꯩꯈꯣꯏ ꯁꯥꯟꯅꯔꯛꯄ ꯌꯥꯝ ꯋꯥꯠꯂꯤꯗ ꯃꯣꯏ꯫ ꯑꯣ, ꯑꯉꯥꯡꯕꯤ ꯅꯣꯏꯔꯣ? ꯁꯣꯝꯗ ꯍꯥꯏꯗꯣꯛꯑꯣ꯫ ꯑꯩ, ꯑꯌꯥ, ꯀꯟꯗꯤ ꯀꯅꯥꯒꯤꯗꯣ? ꯐꯖ, ꯐꯖ, ꯕꯦꯝꯆꯥ, ꯑꯩꯈꯣꯏ ꯃꯤꯅꯦ꯫ ꯑꯃꯨꯕꯗꯣ, ꯔꯣꯂꯦꯟꯗ꯫ ꯔꯣꯂꯦꯟ ꯊꯦꯡꯉꯣ꯫ ꯑꯕꯨꯡꯉꯣꯗꯤ? ꯁꯦꯠꯂꯨꯅꯦ꯫ ꯑꯁꯤ, ꯑꯁꯤ, ꯁꯤ꯫ ꯏꯕꯥꯏ ꯂꯝꯕꯤ ꯆꯥꯎꯋꯦ꯫ ꯑꯩꯁ, ꯑꯁ, ꯑꯣ꯫ ꯑꯁꯤ, ꯁꯤ, ꯏꯕꯥꯏ, ꯆꯠꯂꯦ, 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 ꯑꯌꯥ꯫ ꯎꯁ, ꯀꯅꯥ ꯂꯤꯊꯠꯂꯦ? ꯆꯠꯂꯣ, ꯆꯠꯂꯣ꯫ ꯁꯤꯡꯂꯤꯁꯦ꯫ ꯑꯩꯒꯤ ꯁꯤꯡꯂꯤꯁꯦ꯫ ꯑꯁꯤ ꯅꯩꯔꯦ꯫ ꯅꯨꯄꯥ ꯑꯩꯈꯣꯏ ꯅꯩꯈ꯭ꯔꯦꯗ꯫ ꯍꯥ? ꯅꯨꯄꯥ ꯑꯩꯈꯣꯏ ꯅꯩꯈ꯭ꯔꯦꯕ꯫ ꯑꯩꯗꯤ ꯅꯣꯏ ꯕꯥ ꯑꯁ, ꯀꯔꯥꯡ ꯂꯤꯠꯂꯦ, ꯀꯔꯥꯡ ꯂꯤꯠꯂꯦ꯫ ꯑꯣꯏꯁ꯫ ꯅꯝꯃꯣ, ꯁꯤ ꯅꯝꯃꯣ, ꯁꯤ ꯅꯝꯃꯣ꯫ ꯎꯏ, ꯑꯩꯗꯤ ꯅꯝꯃꯤꯅꯦ꯫ ꯐꯖꯩ, ꯄꯤꯈ꯭ꯔꯦ꯫ ꯆꯟꯕ ꯉꯝꯅꯤ꯫ ꯏꯕꯥꯏ, ꯏꯕꯥꯏ꯫ ꯐꯖꯩ, ꯏꯕꯥꯏꯔꯣ꯫ ꯏꯕꯥꯏꯔꯣ, ꯏꯕꯥꯏꯔꯣ꯫ ꯑꯁ, ꯄꯣꯁꯇ ꯇꯥꯔꯦ꯫ ꯑꯩꯁꯨ ꯍꯩꯅꯦ ꯕꯣꯜ ꯁꯥꯟꯅꯕ꯫ ꯑꯥꯏ꯫ ꯑꯦ, ꯅꯝꯃꯣ ꯍꯥꯏꯗ꯭ꯔꯥ? ꯃꯤꯅꯤꯠ 5 ꯍꯥꯞꯄꯣꯏꯗ꯭ꯔꯣ? ꯍꯣꯏ, ꯀ꯭ꯔꯤꯁꯇꯣꯐꯔ, ꯅꯪ ꯇꯣꯛꯑꯦ, ꯅꯪ ꯃꯊꯪ ꯂꯥꯛꯑꯔꯣꯏ꯫ ꯑꯗꯨꯅ ꯒꯦꯝ ꯂꯣꯏꯔꯦ꯫ ꯃꯁꯤꯡ ꯀꯌꯥꯗꯅꯣ ꯈꯪꯗꯦ, ꯄꯣꯈ꯭ꯔꯦꯀꯣ꯫ ꯀꯌꯥꯗꯅꯣ ꯄꯣꯔꯤꯗꯣꯀꯣ? 50,000꯫ ꯂꯥ꯫ ꯂꯨꯄꯥ 500 ꯇꯣꯡꯕ ꯄꯣꯕꯅꯤꯀꯣ꯫ ꯑꯩ ꯍꯥꯏꯖꯒꯦ꯫ ꯂꯨꯄꯥ 500 ꯇꯣꯡꯕ ꯄꯣꯕꯅꯦ꯫ ꯑꯩꯗꯤ ꯐꯖꯅ ꯁꯥꯟꯅꯕꯅꯦ ꯋꯥꯔꯤꯗꯣ꯫ ꯑꯩ ꯍꯥꯏꯖꯒꯦ꯫ ꯗꯣꯂꯟ, ꯏꯁꯤꯡ ꯄꯤꯔꯣ꯫ Thank you. ꯂꯥꯛꯑꯣ, ꯂꯥꯛꯑꯣ, ꯁꯠ ꯀꯥꯞꯄꯁꯤ ꯂꯥꯛꯑꯣ꯫ ꯀꯥꯏꯗꯅꯣ? ꯀ꯭ꯂꯤꯞꯁꯦ ꯐꯝꯕ ꯀꯥꯞꯄꯣ, ꯂꯥꯛꯑꯣ, ꯂꯥꯛꯑꯣ, ꯀꯥꯞꯄꯤꯒꯦ꯫ ꯋꯥꯠꯂꯦ꯫ ꯋꯥꯕꯅꯤꯅ꯫ ꯑꯩꯈꯣꯏ ꯀꯥꯡꯕꯨ ꯑꯃꯨꯛ ꯁꯨꯔꯦꯀꯣ꯫ ꯃꯣꯡꯉꯦ, ꯃꯣꯡꯉꯦ꯫ ꯑꯩ ꯑꯅꯣꯛꯇꯤ꯫ ꯀꯥꯞꯄꯣ, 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 ꯂꯥꯛꯑꯣ꯫ Close, close. ꯅꯪ ꯂꯦꯞꯈꯠꯂꯣ꯫ ꯀꯦꯃꯦꯔꯥ ꯌꯥꯝ ꯍꯥꯏ꯫ ꯌꯥꯔꯦ, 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 ꯆꯠꯂꯣ꯫ ꯃꯤ ꯍꯧꯔꯅꯤ꯫ ꯂꯣꯏꯔꯦ ꯁꯥꯟꯅꯕꯀꯣ꯫ ꯅꯨꯡꯗꯤ ꯅꯨꯡꯉꯥꯏ, ꯑꯗꯣ ꯐꯩꯒꯟꯗꯤ ꯐꯩꯕꯥꯛꯇꯤ ꯊꯣꯛꯑꯅꯤ꯫ ꯐꯩꯒꯟꯗꯤ ꯐꯩꯕꯥꯛ ꯊꯣꯛꯑꯅꯤ ꯍꯣꯔꯦꯟꯗꯤ꯫ ꯉꯁꯤ ꯚꯤꯗꯤꯑꯣ ꯃꯃꯤꯡ ꯆꯥꯔꯖ ꯇꯧꯕ ꯋꯥꯠꯂꯦ ꯀꯧꯕꯤꯌꯨꯀꯣ꯫ ꯍꯥ? ꯉꯁꯤ ꯚꯤꯗꯤꯑꯣ ꯃꯃꯤꯡ ꯆꯥꯔꯖ ꯇꯧꯕ ꯋꯥꯠꯂꯦ ꯀꯧꯕꯤꯌꯨꯀꯣ꯫ ꯅꯨꯡꯉꯥꯏꯅꯦ꯫ ꯑꯦ, ꯕꯨꯠ ꯑꯃ ꯂꯩꯇꯥꯔꯦ꯫ ꯁꯤꯗꯤ꯫ ꯑꯩꯁꯨ ꯕꯨꯠ ꯂꯩꯇ꯭ꯔꯦ ꯑꯗꯨꯅ꯫ ꯂꯩꯔ ꯂꯣꯏꯔꯦ ꯀꯩꯗꯧꯔꯒꯦ꯫ ꯅꯤ ꯒꯥꯔꯗꯀꯗꯤ ꯂꯣꯏ ꯂꯩ꯫ ꯅꯪ ꯊꯥꯏꯅꯒꯤ ꯀꯤꯄꯔꯗꯣ ꯍꯟꯗ꯭ꯔꯤꯅꯦ꯫ ꯁꯤꯒꯤ꯫ ꯌꯥꯔꯕꯣ? ꯀꯤꯄꯔꯗꯣ꯫ ꯀꯥꯏ ꯍꯟꯗꯣꯏꯅꯣ? ꯂꯣꯏꯔꯦ꯫ ꯅꯨꯡꯉꯥꯏꯔꯦꯅꯦꯀꯣ꯫ ꯐ꯭ꯔꯤ ꯊꯥꯗꯣꯛꯀꯅꯣ ꯍꯥꯏꯕ꯫ ꯑꯩ ꯃꯥꯡꯗ ꯐ꯭ꯔꯤ ꯂꯩꯌꯦ꯫ ꯃꯣꯏ ꯀꯥꯎꯒꯦ, ꯃꯣꯏ ꯆꯥꯔꯖꯤꯡ ꯍꯥꯏ, ꯀꯥꯟꯇꯤ꯫ ꯍꯥꯟꯅ ꯆꯦꯜꯂꯛꯇꯕꯅꯤꯅꯀꯣ, ꯍꯦꯛꯇ ꯌꯥꯗꯦꯕ, ꯀꯣꯛꯇꯨꯁꯨꯅꯦ, ꯈꯪꯕ꯭ꯔꯥ? ꯑꯩ ꯉꯁꯥꯏ ꯑꯍꯥꯟꯕꯁꯦ ꯑꯩꯈꯣꯏ ꯑꯩ ꯃꯥꯡꯗ ꯊꯥꯖꯟꯕ꯫ ꯐ꯭ꯔꯤ ꯊꯥꯗꯣꯛꯑꯣ ꯍꯥꯏꯕ, ꯅꯪ ꯆꯥꯔꯖꯤꯡꯗ ꯇꯧ ꯍꯥꯏꯕꯅꯦꯕ ꯑꯩꯅ꯫ ꯁꯤ ꯀꯩꯁꯨ ꯅꯠꯇꯦ, ꯄꯣꯠ ꯄꯤꯛꯈ꯭ꯔꯁꯨ ꯇꯨꯕꯗ ꯑꯗꯨꯝ ꯐꯪꯕꯁꯤꯕꯨ꯫ ꯃꯣꯏꯅ ꯌꯥꯝ ꯀꯩꯅꯣ ꯁꯥꯟꯅꯔꯦ꯫ ꯃꯣꯏ ꯌꯥꯝ ꯐꯖꯅ ꯁꯥꯟꯅꯩꯍꯦ ꯑꯩꯈꯣꯏꯗ꯫ ꯃꯣꯏꯗꯤ ꯍꯥꯟꯅ ꯁꯥꯟꯅꯕ ꯀꯥꯡꯕꯨꯅꯦ, ꯑꯗꯨꯅꯅꯦ꯫ ꯄꯨꯡ ꯀꯌꯥ ꯇꯥꯈ꯭ꯔꯦ? ꯂꯥꯛꯑꯣ, ꯂꯣꯏꯔꯦ, ꯂꯥꯁ꯫ ꯑꯦ, ꯗ꯭ꯔꯦꯁ ꯍꯣꯡꯗꯣꯛꯈꯤꯁꯤ ꯍꯦ꯫ ꯌꯨꯝꯗ ꯌꯧꯔꯦ ꯀꯣ꯫ ꯑꯗꯨꯁꯨ ꯊꯣꯛꯑꯦ, ꯑꯗꯨꯅ ꯆꯥꯛ ꯆꯥꯒꯦꯅ ꯀꯣꯏꯐꯝ ꯇꯧꯔꯤ꯫ ꯑꯗꯨꯅ ꯅꯨꯡꯗꯤ ꯌꯥꯝ ꯅꯨꯡꯉꯥꯏꯔꯦ, ꯑꯗꯣ ꯋꯥꯕꯗꯤ ꯀꯩꯁꯨꯝꯇ ꯋꯥꯗꯦꯕꯀꯣ꯫ ꯍꯥꯏꯗꯤ ꯁꯨꯝ ꯑꯩꯈꯣꯏꯗꯤ ꯕꯦꯗꯃꯤꯟꯇꯟ ꯁꯨꯝ ꯁꯥꯟꯅꯕꯅꯤꯅ ꯄꯨꯡ 1 ꯆꯦꯟꯕꯗꯣ ꯀꯩꯝꯇ ꯋꯥꯗꯦ꯫ ꯃꯔꯛ ꯃꯔꯛꯇꯕꯨꯗꯤ ꯈꯔ ꯁꯤꯟꯅꯔꯦꯅ꯫ ꯑꯗꯣ ꯐꯩꯒꯟꯗꯤ ꯈꯤꯇꯪ ꯅꯥꯒꯦ ꯇꯧꯋꯦ꯫ ꯑꯗꯨꯅ ꯃꯌꯥꯝ, ꯑꯩ ꯉꯁꯤꯒꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.